amada masak matau yamna fajabi mau naha ama leirami. Mau naha asi mahaki mapuroibaga loinena yamna harauta yamna leirami. Matamgi matung ina mau asi thaleplami. Asigumba matam asida afaba macha phangjanabagidamag lainingba nupa amagi manakta matai manau asi hek chatuna lainingba nupa adugi seba kaya taurami. Makhoi anigi sebada peladuna lainingbana asumna thaujan birami. Nabani na poklakadawriba nacha adu nupa oiragana malemda haidingai leitana mapangal kanba thauna phaba nupa ama oirasanu. Aduga nupi oiragana lamba leitana fajabi gya lausingda changkhonbi nupi ama oirasanu. Lainingbagi wafam asida matai manau adu asuki matik peman khiduna lainingbagi makhong soktuna khurumlami. Makhatana lainingbana asumna su hairami. Afaba pungkhamda angang asi poknabagi damakta ngasidagi nabani aigi nakta lengdana leiroko. Asumna numitsidagi hauna matai manau asi lainingba adugi khangpok sangda leirami. Lainingbana nupa adu numit khudingi athapa umangda thaduna mahaki lai khurumbada changba pochang singthihalami. Aduna nupa asi yenkhong ahanbadagi chatkibaduna mamlaba kanda hek halaklami. Ahanbadadi nupa adu karisu thoidokba phattaba wakhal khalamde. Adubu kaina thangdadi lainingba amadi magi nupigi mawong matau kharadagi khra chingnaba hawraklami. Nomagi numit amadani nupa adu thabak chatpa saduna lumduna leirami napi marakta. Aduga lainingba amadi magi nupi aduna tauriba adu huranba amagumda yengthoklami. Lainingba amadi magi nupi adusu tasengna nupa adu chatkhiba manduna matai manau amagum nokhena wari kaya sanarami. Nupi aduna asumna hairi. Kaigino nupa nangna aiga ipuroibaga aigabu mafamsida thamlibasibu. Lainingbana khumi. Ataigi nateda nahakna poklakadawriba aigi icha adu inakta lengdana thamningbagini. Nupi aduna amu. Karino hairibasibu. Nacha adu laurage hairibro. Lainingbana icha khakna teda nahaksu lauradawribani. Nupi aduna. Adudi aigi ipuroibana kamdauba mahakti aibu yamna nuksijabani. Aihak yaudrabadi mahak ngauraga chatlani. Aduga poklakadawriba angang asisu mahaki machani khanduna leiribani. Asida sunate yamna su harauzaribani. Karisu khangjadaba icham chamjaba mangonda langjabadi awafamda soidana taganida. Lainingbana adugidamak karisu nachunglunu. Nahaki napuroiba adudi loishanbada mikup phahauroida. Asumna taurabadi nahaki napuroibagi thamoisu kairaroi aduga awafamda su tararoi. Asi hainaduna makhoi ani harau mathoi kana noklami. Asumna nupa adusu ngaihak wari taramlaga makhatana taba ngamdabadagi ningba kaina umangtamna chatlami. Umang yaurabada mahak mathamoi sokna kaplami aduga mahaki nupigi apambada yetlaroi khanduna mahak umangduda ahing aduma leithoklami. Thengjilak matamda mahak mahaki nupibu ningsingba helai. Magi nupibusu uningba helaklami. Mahaki nupi aduna ngangkhiba nungsiba wahai kaya adusu manakong aniduda taraklami. Asumna mahaki nupibu uningba sum henjilakpadagi khangba ngamlaktaduna hingna mahaki nupiga kainadau sarukpudi lainingbana hatkhibana hena phare khanduna nongalamdagi matamda magi nupigi manak tamna laklami. Khangpok sang adu puro lon bathong pandabana maram oi nupa aduna ngasiliba thong adu inthokutuna imungda changlami. Adubu mahakti tumpham aduda magi nupi adudi tumlamde. Asum thirakpana nupi adu lainingba nupa adugi manakta ningaidana tumlami. Matau adu urubada khangaude nupa adu mitlu ani adu pirang ihawraklami. Mapisu tap tarai makhazai ani aduda karisu hairamda nupa adu mapalda thoktuna khangpok sang manakta hauriba hainau panbi adugi makhongda mamit uishinduna phamlaga thamoigi chaina khangli. Mapung phana nongalabada nupi adu haugatuna mapal thoklai. Adubu mahaki mapuroibaduna hainau makhongda phamduna leiramba aduda masa adu ipapa khali. Adubu karisu tawdaba saraga nupa adugi manakta changlaktuna nupa adugi masa nomduna haudoklaga asumna hairai. Halaklabadi imung kok changlau yadro. Ahing halaktabaduda aidi thawai waman khiduna tumba yarudrabani. Aduga swaida nungaina leithoklamine. Magi nupigi wafam aduda nupa aduna nokfet tawna yengi aduga hairai. Nahakpu ai ngaibada yang warabane. Ngarangdo aido
ꯋꯥꯃꯟꯈꯤꯗꯨꯅ ꯏꯃꯨꯡ ꯆꯪꯕ ꯉꯝꯗꯗꯨꯅ ꯑꯗꯨꯃꯛ ꯍꯩꯅꯧ ꯄꯥꯝꯕꯤ ꯑꯁꯤꯒꯤ ꯃꯈꯣꯡꯗ ꯇꯨꯝꯊꯣꯛꯂꯕ ꯃꯍꯥꯛꯇꯤ ꯑꯩꯅ ꯀꯌꯥꯝ ꯋꯥꯈꯤ ꯍꯥꯏꯕꯗꯨ ꯈꯪꯂꯝꯒꯅꯤ꯫ ꯑꯁꯤ ꯍꯥꯏꯔꯝꯂꯒ ꯅꯨꯄꯥ ꯑꯗꯨ ꯐꯨꯛ ꯂꯥꯎꯅ ꯍꯧꯒꯠꯇꯨꯅ ꯏꯃꯨꯡ ꯆꯪꯈꯤ꯫ ꯅꯨꯄꯤ ꯑꯗꯨꯁꯨ ꯀꯔꯤꯁꯨ ꯍꯦꯟꯖꯤꯟꯅ ꯈꯜꯂꯨꯗꯦ, ꯃꯍꯥꯛꯀꯤ ꯇꯧꯐꯝ ꯊꯣꯛꯄ ꯊꯕꯛꯇ ꯃꯥꯏ ꯑꯣꯟꯁꯤꯜꯂꯝꯃꯤ꯫ ꯂꯥꯏꯅꯤꯡꯕꯅ ꯅꯨꯄꯥ ꯑꯗꯨꯅ ꯂꯥꯏꯒꯤ ꯄꯣꯠꯆꯪꯁꯤꯡ ꯊꯤꯕ ꯐꯪꯂꯛꯇ꯭ꯔꯦ ꯍꯥꯏꯕꯗꯨꯗ ꯀꯔꯤꯁꯨ ꯍꯥꯏꯔꯨꯗ꯭ꯔꯦ, ꯊꯣꯏꯅꯗꯨꯝ ꯑꯐꯕ ꯁꯥꯗꯨꯅ ꯑꯁꯨꯝꯅ ꯍꯥꯏꯔꯝꯃꯤ, ꯐꯔꯦ ꯐꯔꯦ, ꯊꯤꯕꯁꯨ ꯐꯪꯗ꯭ꯔꯕꯅꯤꯅ ꯅꯍꯥꯛꯀꯤ ꯅꯨꯄꯤ ꯑꯁꯤꯁꯨ ꯊꯥꯁꯤꯡ ꯁꯨꯖꯤꯜꯂꯛꯂꯕꯅꯤꯅ ꯆꯠꯊꯣꯛꯍꯟꯅꯤꯡꯗ꯭ꯔꯦꯗꯣ, ꯉꯁꯤꯗꯒꯤꯗꯤ ꯅꯍꯥꯛꯀꯤ ꯅꯨꯄꯤꯕꯨ ꯀꯗꯥꯏꯗ ꯁꯣꯏꯈꯤꯒꯗꯒꯦ ꯍꯥꯏꯗꯨꯅ ꯀꯨꯞꯁꯦꯟ ꯁꯦꯟꯅꯖꯔꯣꯀꯣ꯫ ꯅꯨꯄꯥ ꯑꯗꯨꯁꯨ ꯍꯔꯥꯎꯕꯒꯤ ꯃꯥꯏꯊꯣꯡ ꯎꯠꯇꯨꯅ ꯌꯥꯔꯝꯃꯤ꯫ ꯑꯗꯨꯕꯨ ꯅꯨꯄꯥ ꯑꯁꯤꯗꯤ ꯃꯍꯧꯁꯥꯒ ꯃꯥꯟꯅꯈꯤꯗ꯭ꯔꯦ, ꯃꯆꯤ ꯃꯆꯤ ꯎꯪꯗꯨꯅ ꯐꯝꯂꯝꯃꯤ꯫ ꯅꯣꯡꯃꯒꯤ ꯅꯨꯃꯤꯗꯥꯡ ꯑꯃꯗꯅꯤ, ꯄꯨꯔꯅꯤꯃꯥꯒꯤ ꯊꯥꯖ ꯃꯍꯥꯛꯄꯨ ꯃꯄꯤ ꯏꯔꯥ ꯆꯦꯟꯅ ꯌꯥꯝ ꯅꯨꯡꯉꯥꯏꯇꯅ ꯌꯦꯡꯂꯒ ꯅꯨꯄꯥ ꯑꯗꯨ ꯍꯩꯅꯧ ꯄꯥꯝꯕꯤ ꯃꯈꯣꯡ ꯑꯗꯨꯗ ꯐꯝꯂꯝꯃꯤ꯫ ꯃꯇꯝ ꯑꯁꯤꯗ ꯂꯥꯏꯅꯤꯡꯕ ꯑꯗꯨꯅ ꯂꯤꯟ ꯑꯃ ꯑꯣꯜꯂꯗꯨꯅ ꯅꯨꯄꯥ ꯑꯗꯨꯒꯤ ꯃꯈꯣꯡꯗ ꯈꯪꯆꯤꯛ ꯆꯤꯛꯂꯝꯃꯤ꯫ ꯈꯪꯍꯧꯗꯅ ꯂꯤꯟ ꯑꯗꯨꯅ ꯆꯤꯛꯂꯛꯄ ꯑꯗꯨꯗ ꯅꯨꯄꯥ ꯑꯗꯨ ꯈꯪꯂꯥꯎ ꯂꯥꯎꯔꯗꯨꯅ ꯃꯁꯥ ꯄꯨꯝꯕ ꯍꯨ ꯍꯥꯏꯒꯠꯂꯛꯇꯨꯅ ꯂꯩꯃꯥꯏꯗ ꯍꯥꯏꯗꯔꯛꯂꯝꯃꯤ꯫ ꯂꯥꯎꯈꯤꯕꯒꯤ ꯃꯈꯣꯜ ꯑꯗꯨꯗ ꯅꯨꯄꯤ ꯑꯗꯨ ꯃꯄꯥꯜꯗ ꯊꯣꯛꯂꯛꯂꯝꯃꯤ꯫ ꯃꯨꯁꯨꯛ ꯃꯨꯅ ꯇꯥꯗꯨꯅ ꯂꯩꯔꯤꯕ ꯃꯍꯥꯛꯀꯤ ꯃꯄꯨꯔꯣꯏꯕꯒꯤ ꯃꯅꯥꯛꯇ ꯆꯪꯁꯤꯟꯗꯨꯅ ꯃꯍꯥꯛꯀꯤ ꯃꯇꯝꯕꯥꯛꯇ ꯃꯄꯨꯔꯣꯏꯕꯕꯨ ꯃꯣꯟ ꯈꯥꯡꯅꯗꯨꯅ ꯍꯤꯞꯍꯜꯂꯝꯃꯤ꯫ ꯑꯁꯨꯝꯅ ꯇꯧꯔꯕ ꯑꯁꯤꯗꯗꯤ ꯅꯨꯄꯥ ꯑꯁꯤꯅ ꯃꯍꯥꯛꯀꯤ ꯅꯨꯄꯤꯒꯤ ꯃꯃꯥꯏꯗ ꯅꯨꯡꯁꯤꯅ ꯅꯥꯜꯂꯒ ꯑꯁꯨꯝꯅ ꯍꯥꯏꯔꯝꯃꯤ, ꯀꯔꯤꯒꯨꯝꯕ ꯅꯪꯅ ꯑꯩꯉꯣꯟꯗ ꯍꯦꯛ ꯃꯤꯅꯝꯂꯝꯂꯕꯗꯤ ꯑꯩꯅ ꯅꯪꯒ ꯀꯥꯏꯅꯔꯝꯗꯥꯏꯒꯤ ꯃꯤꯀꯨꯞ ꯑꯁꯤꯗ ꯐꯥꯎꯔꯤꯕ ꯆꯩꯅꯥ ꯑꯁꯤꯒꯨꯝ ꯅꯍꯥꯛꯀꯤ ꯄꯣꯛꯂꯛꯀꯗꯧꯔꯤꯕ ꯅꯆꯥ ꯑꯁꯤꯒꯤ ꯍꯥꯛꯇꯛꯇ ꯐꯪꯕ ꯑꯣꯏꯌꯨꯀꯣ꯫ ꯋꯥꯍꯩ ꯑꯁꯤꯗ ꯅꯨꯄꯤ ꯑꯗꯨ ꯈꯪꯍꯧꯗꯅ ꯃꯄꯤ ꯁꯤꯟꯊꯔꯛꯏ꯫ ꯃꯍꯥꯛꯀꯤ ꯑꯃꯛꯄ ꯃꯤꯠꯂꯨ ꯄꯤꯔꯥꯡ ꯑꯗꯨꯅ ꯅꯨꯄꯥ ꯑꯗꯨꯒꯤ ꯃꯃꯥꯏꯗ ꯊꯦꯡꯕꯒꯤꯔ ꯀꯔꯤꯒꯤꯅꯣ ꯈꯪꯗ꯭ꯔꯦ, ꯅꯨꯄꯥ ꯑꯗꯨꯒꯤ ꯑꯔꯣꯏꯕ ꯅꯤꯡꯁꯥꯁꯣꯔ ꯍꯣꯟꯈ꯭ꯔꯦ꯫ ꯏꯆꯝ ꯆꯝꯖꯕ ꯅꯨꯄꯥ ꯑꯗꯨꯒꯤ ꯆꯩꯅꯥꯈꯣꯜ ꯑꯗꯨ ꯐꯪꯂ ꯃꯥꯜꯂꯦ꯫ ꯂꯥꯏꯅꯤꯡꯕ ꯑꯗꯨꯁꯨ ꯅꯨꯃꯤꯠ ꯈꯔꯅꯤꯒꯤ ꯃꯇꯨꯡ ꯇꯥꯏꯕꯛ ꯄꯥꯎ ꯊꯥꯗꯣꯛꯈ꯭ꯔꯦ꯫ ꯆꯌꯣꯜ ꯑꯃꯒꯤ ꯃꯇꯨꯡꯗꯅꯤ ꯅꯨꯄꯤ ꯑꯗꯨ ꯑꯉꯥꯡ ꯅꯨꯄꯤ ꯍꯦꯛ ꯌꯦꯡꯕꯗ ꯑꯉꯛꯄ ꯐꯪꯅ ꯐꯖꯕ ꯑꯉꯥꯡ ꯑꯃ ꯄꯣꯛꯂꯝꯃꯤ꯫ ꯃꯃꯥ ꯑꯗꯨꯗꯤ ꯃꯆꯥ ꯐꯪꯕꯒꯤ ꯍꯔꯥꯎꯕꯒꯤ ꯃꯕꯨꯛ ꯑꯁꯨꯛ ꯅꯨꯡꯁꯤꯈ꯭ꯔꯕ ꯃꯆꯥ ꯑꯁꯤꯒ ꯁꯦꯠꯅ ꯈꯥꯏꯅꯔꯅꯤ ꯍꯥꯏꯕꯒꯤ ꯑꯀꯤꯕꯅ ꯌꯣꯝꯂꯝꯃꯤ꯫ ꯋꯥꯈꯜ ꯅꯨꯡꯉꯥꯏꯐꯝ ꯈꯪꯂꯝꯗꯦ꯫ ꯃꯇꯝ ꯈꯔ ꯍꯧꯈ꯭ꯔꯦ, ꯃꯆꯥꯅ ꯁꯟ ꯁꯥꯗꯨꯅ ꯆꯠꯄ ꯍꯩꯔꯛꯄꯒꯤ ꯃꯇꯝꯅꯤ꯫ ꯅꯨꯄꯤ ꯑꯗꯨꯅ ꯂꯥꯏꯅꯤꯡꯕꯅ ꯁꯤꯖꯤꯟꯅꯔꯝꯕ ꯂꯥꯏꯔꯤꯛ ꯀꯌꯥ パꯗꯨꯅ ꯃꯤꯇ꯭ꯔꯪ ꯇꯧꯕ ꯇꯝꯂꯝꯃꯤ꯫ ꯂꯥꯏꯔꯤꯛ ꯑꯗꯨꯒꯤ ꯃꯇꯦꯡꯅ ꯂꯩꯅꯨꯡꯗ ꯀꯥ ꯑꯃ ꯁꯥꯗꯨꯅ ꯃꯆꯥ ꯅꯨꯄꯤ ꯑꯗꯨꯕꯨ ꯇꯥꯏꯕꯪ ꯀꯅꯥ ꯎꯍꯟꯅꯤꯡꯗꯕꯗꯒꯤ ꯊꯝꯂꯝꯃꯤ꯫ ꯃꯇꯝ ꯈꯔꯗꯤ ꯃꯃꯥꯝꯆꯥ ꯑꯗꯨ ꯂꯩꯅꯨꯡꯒꯤ ꯀꯥ ꯑꯗꯨꯗ ꯂꯦꯡꯗꯅ ꯑꯗꯨꯃꯛ ꯂꯩꯃꯤꯟꯅꯔꯝꯃꯤ꯫ ꯅꯣꯡꯃꯗꯤ ꯃꯃꯥ ꯑꯁꯤꯅ ꯑꯁꯨꯝꯅ ꯈꯜꯂꯝꯃꯤ, ꯑꯩꯅ ꯏꯆꯥꯒꯤ ꯃꯅꯥꯛꯇ ꯇꯣꯏꯅ ꯆꯪꯊꯣꯛ ꯆꯪꯁꯤꯟ ꯇꯧꯔꯗꯤ ꯅꯣꯡꯃꯗꯤ ꯀꯅꯥꯒꯨꯝꯕꯅ ꯏꯆꯥꯕꯨ ꯎꯈꯤꯗꯨꯅ ꯃꯃꯥ ꯑꯩꯒ ꯁꯦꯠꯅ ꯈꯥꯏꯅꯔꯅꯤ꯫ ꯑꯗꯨꯅꯗꯤ ꯃꯇꯝ ꯆꯨꯞꯄꯒꯤ ꯑꯣꯏꯅ ꯂꯩꯅꯨꯡꯒꯤ ꯀꯥ ꯑꯁꯤ ꯀꯅꯥꯁꯨ ꯊꯣꯛꯄ ꯆꯪꯕ ꯌꯥꯗꯕ ꯀꯩꯁꯨꯝꯁꯪ ꯑꯣꯏꯅ ꯑꯣꯟꯊꯣꯛꯂꯒꯦ꯫ ꯑꯁꯨꯝ ꯈꯜꯂꯗꯨꯅ ꯃꯇꯝꯕꯥꯛꯇ ꯅꯨꯡꯉꯥꯏꯅ ꯇꯨꯝꯂꯤꯕ ꯃꯆꯥ ꯑꯗꯨ ꯌꯦꯡꯗꯨꯅ ꯑꯁꯨꯝꯅ ꯍꯥꯏꯔꯝꯃꯤ, ꯏꯃꯥꯒꯤ ꯂꯥꯡꯂꯦꯟ, ꯅꯍꯥꯛꯄꯨ ꯇꯥꯏꯕꯪ ꯀꯅꯥꯅ ꯎꯈ꯭ꯔꯕꯗꯤ ꯃꯃꯥ ꯑꯩꯍꯥꯛꯀ ꯁꯦꯠꯅ ꯈꯥꯏꯅꯔꯒꯅꯤ ꯍꯥꯏꯕꯒꯤ ꯑꯀꯤꯕ ꯑꯗꯨ ꯂꯩꯔꯦ꯫ ꯑꯗꯨꯅ ꯃꯐꯝ ꯑꯁꯤꯗ ꯅꯍꯥꯛ ꯅꯇꯣꯝꯗ ꯂꯩꯍꯧꯔꯣ꯫ ꯑꯁꯤ ꯍꯥꯏꯔꯒ ꯃꯆꯥ ꯂꯥꯡꯂꯦꯟꯕꯨ ꯅꯥꯎꯁꯨꯝꯗ ꯍꯥꯞꯆꯤꯟꯗꯨꯅ ꯊꯝꯂꯝꯃꯤ꯫ ꯑꯗꯨꯒ ꯃꯍꯥꯛꯅ ꯂꯩꯅꯨꯡꯒꯤ ꯀꯥ ꯃꯊꯛꯇ ꯀꯥꯗꯨꯅ ꯃꯤꯇ꯭ꯔꯪ ꯇꯧꯗꯨꯅ ꯀꯥ ꯑꯗꯨꯕꯨ ꯀꯅꯥꯁꯨ ꯆꯪꯕ ꯑꯃꯗꯤ ꯊꯣꯛꯄ ꯉꯝꯂꯣꯏꯗꯕꯒꯤ ꯃꯑꯣꯡꯗ ꯁꯦꯝꯂꯝꯃꯤ꯫ ꯑꯗꯨꯒ ꯃꯍꯥꯛꯀꯤꯁꯨ ꯃꯤꯇ꯭ꯔꯪꯒꯤ ꯃꯤꯡꯁꯦꯜ ꯑꯃ ꯄꯥꯏꯔꯝꯃꯤ꯫ ꯃꯤꯡꯁꯦꯜ ꯑꯗꯨꯗ ꯃꯆꯥꯅ ꯅꯤꯡꯉꯥꯏꯗ ꯇꯨꯝꯂꯤꯕ ꯑꯗꯨ ꯌꯦꯡꯗꯨꯅ ꯍꯤꯛ ꯍꯤꯛ ꯂꯥꯎꯅ ꯀꯞꯂꯝꯃꯤ꯫ ꯑꯁꯨꯝꯅ ꯉꯥꯏꯍꯥꯛ ꯀꯞꯄ ꯌꯥꯕ ꯀꯞꯂꯕꯒꯤ ꯃꯇꯨꯡ ꯃꯍꯥꯛ ꯏꯃꯨꯡ ꯃꯅꯨꯡꯒꯤ ꯊꯕꯛ ꯂꯣꯏꯁꯤꯟꯗꯨꯅ ꯂꯩꯈ꯭ꯔꯦ꯫ ꯑꯁꯣꯝꯗꯅ ꯀꯝꯗꯧꯔꯤ? ꯉꯥꯏꯍꯥꯛꯀꯤ ꯃꯇꯨꯡ ꯂꯥꯡꯂꯦꯟ ꯑꯗꯨ ꯇꯨꯝꯕ ꯍꯧꯒꯠꯄꯗꯒꯤ ꯃꯃꯥ ꯂꯩꯔꯝꯗꯕ ꯑꯗꯨꯗ ꯌꯥꯝꯅ ꯀꯟꯅ ꯀꯞꯂꯝꯃꯤ꯫ ꯃꯆꯥꯅ ꯀꯞꯂꯤꯕ ꯑꯗꯨ ꯃꯃꯥꯒꯤ ꯃꯊꯃꯣꯏꯗ ꯐꯥꯎꯔꯗꯨꯅ ꯃꯤꯇ꯭ꯔꯪꯒꯤ ꯃꯤꯡꯁꯦꯜ ꯑꯗꯨꯗ ꯌꯦꯡꯂꯦ꯫ ꯎꯔꯦ, ꯃꯃꯥ ꯑꯗꯨꯅ ꯃꯆꯥ ꯂꯥꯡꯂꯦꯟꯅ ꯃꯃꯥ ꯑꯣꯏꯕꯤ ꯃꯍꯥꯛꯄꯨ ꯀꯧꯗꯨꯅ ꯀꯞꯂꯤꯕ ꯑꯗꯨ꯫ ꯃꯗꯨꯗ ꯃꯃꯥ ꯃꯍꯥꯛꯅ ꯂꯥꯡꯂꯦꯟꯒꯤ ꯃꯅꯥꯛꯇ ꯑꯍꯥꯎ ꯑꯍꯥꯎꯕ ꯆꯥꯅꯕ ꯀꯌꯥ ꯃꯤꯇ꯭ꯔꯪ ꯇꯧꯗꯨꯅ ꯄꯤꯔꯝꯃꯤ꯫ ꯂꯥꯡꯂꯦꯟꯁꯨ ꯃꯗꯨ ꯎꯕꯗ ꯀꯞꯄ ꯇꯣꯛꯇꯨꯅ ꯆꯥꯗꯨꯅ ꯂꯩꯔꯦ꯫ ꯆꯥꯕ ꯂꯣꯏꯔꯕꯗ ꯃꯃꯥꯅ ꯊꯝꯕꯤꯔꯝꯕ ꯁꯥꯟꯅꯄꯣꯠꯁꯤꯡ ꯑꯗꯨ ꯁꯥꯟꯅꯗꯨꯅ ꯑꯃꯨꯛ ꯂꯩꯊꯣꯛꯂꯦ꯫ ꯑꯁꯨꯝꯅ ꯆꯍꯤ ꯀꯌꯥ ꯍꯧꯈꯤꯗꯨꯅ ꯂꯥꯡꯂꯦꯟ ꯂꯩꯁꯥ ꯃꯄꯨꯡ ꯐꯥꯔꯛꯂꯦ꯫ ꯃꯁꯛ ꯃꯇꯧꯁꯨ ꯍꯥꯏꯅꯤꯡꯉꯥꯏ ꯂꯩꯇꯅ ꯐꯖꯔꯝꯃꯤ꯫ ꯑꯁꯨꯛ ꯀꯨꯏꯕ ꯃꯇꯝ ꯑꯁꯤ ꯃꯃꯥꯅ ꯂꯣꯟꯅ ꯌꯦꯡꯖꯕ ꯅꯠꯇꯅ ꯂꯥꯡꯂꯦꯟꯒꯤ ꯃꯃꯥꯡꯗꯗꯤ ꯊꯣꯛꯂꯝꯗꯦ꯫ ꯑꯗꯨꯕꯨ ꯂꯥꯡꯂꯦꯟꯗꯤ ꯃꯥꯒꯤ ꯃꯅꯥꯛꯇ ꯃꯥꯒꯤ ꯑꯆꯥꯄꯣꯠ ꯆꯥꯕ ꯂꯥꯛꯄ ꯎꯆꯤ ꯑꯃꯒ ꯇꯤꯟꯅꯔꯝꯃꯤ꯫ ꯎꯆꯤ ꯑꯁꯤꯒ ꯃꯍꯥꯛꯀꯗꯤ ꯂꯣꯟ ꯐꯥꯎꯅꯗꯨꯅ ꯅꯨꯡꯉꯥꯏ ꯅꯨꯡꯉꯥꯏꯕ ꯋꯥꯔꯤ ꯀꯌꯥ ꯁꯥꯟꯅꯔꯝꯃꯤ꯫
ꯎꯆꯤ ꯑꯁꯤꯅꯁꯨ ꯂꯥꯡꯂꯦꯟꯗ ꯃꯄꯥꯜꯒꯤ ꯐꯖꯕꯁꯤꯡꯒꯤ ꯃꯔꯝꯗ ꯋꯥꯔꯤ ꯀꯌꯥ ꯂꯤꯕꯤꯔꯝꯃꯤ꯫ ꯑꯁꯨꯝꯅ ꯅꯨꯡꯇꯤꯒꯤ ꯋꯥꯔꯤ ꯂꯤꯕ ꯑꯁꯤꯗ ꯂꯥꯡꯂꯦꯟ ꯑꯗꯨ ꯃꯄꯥꯜꯒꯤ ꯐꯖꯕ ꯀꯌꯥ ꯑꯗꯨꯕꯨ ꯌꯦꯡꯅꯤꯡꯂꯝꯃꯤ꯫ ꯃꯍꯥꯛꯅ ꯎꯆꯤ ꯑꯗꯨꯗ ꯑꯁꯨꯝꯅ ꯍꯥꯏꯔꯝꯃꯤ, "ꯑꯗꯨꯗꯤ ꯅꯍꯥꯛꯅ ꯑꯩꯕꯨ ꯃꯐꯝꯁꯤꯗꯒꯤ ꯄꯨꯊꯣꯛꯄ ꯉꯝꯒꯗ꯭ꯔꯅꯦ ꯎꯆꯤ?" ꯎꯆꯤ ꯑꯗꯨꯅ ꯉꯝꯒꯅꯤ ꯂꯥꯡꯂꯦꯟ, ꯑꯗꯨꯗꯤ ꯑꯩꯕꯨ ꯁꯣꯏꯗꯅ ꯄꯨꯊꯣꯛꯄꯤꯌꯨꯀꯣ꯫ ꯎꯆꯤ ꯑꯗꯨꯁꯨ ꯌꯥꯔꯗꯨꯅ ꯂꯥꯡꯂꯦꯟ ꯊꯣꯛꯄ ꯆꯟꯅꯕ ꯃꯈꯨꯜ ꯍꯨꯠꯄ ꯍꯧꯔꯦ꯫ ꯅꯨꯃꯤꯠ ꯀꯌꯥꯅꯤ ꯆꯪꯅ ꯎꯃꯪ ꯑꯗꯨꯒꯤ ꯃꯅꯨꯡ ꯍꯟꯖꯤꯟꯅ ꯂꯩꯕ ꯈ꯭ꯋꯥꯏꯗꯒꯤ ꯐꯖꯕ ꯃꯐꯝ ꯑꯗꯨ ꯐꯥꯎꯕ ꯌꯧꯅꯕ ꯍꯨꯠꯂꯝꯃꯤ꯫ ꯍꯨꯠꯄ ꯄꯨꯡꯂꯣꯏ ꯂꯣꯏꯔꯗꯨꯅ ꯂꯥꯡꯂꯦꯟꯕꯨ ꯃꯐꯝ ꯑꯗꯨ ꯌꯧꯅꯕ ꯄꯨꯔꯝꯃꯤ꯫ ꯂꯥꯡꯂꯦꯟ ꯃꯐꯝ ꯑꯗꯨ ꯌꯧꯔꯕꯗ ꯁꯥꯠꯂꯤꯕ ꯃꯈꯜ ꯃꯆꯨ ꯀꯌꯥꯒꯤ ꯂꯩꯁꯤꯡꯒꯤ ꯃꯔꯛꯇ ꯄꯥꯏꯔꯤꯕ ꯐꯖ ꯐꯖꯕ ꯀꯨꯔꯥꯛꯁꯤꯡ ꯑꯗꯨ ꯎꯕꯗ ꯑꯁꯨꯛꯀꯤ ꯃꯇꯤꯛ ꯍꯔꯥꯎꯖꯔꯝꯃꯤ꯫ ꯃꯍꯥꯛ ꯃꯐꯝ ꯑꯗꯨꯗ ꯁꯖꯤ ꯃꯆꯥꯅ ꯆꯦꯟ ꯆꯣꯡꯗꯨꯅ ꯁꯥꯟꯅꯕꯒꯨꯝ ꯍꯔꯥꯎꯅ ꯅꯣꯛꯈꯦꯗꯨꯅ ꯁꯥꯟꯅꯔꯤ꯫ ꯑꯁꯣꯝꯗꯅ ꯀꯝꯗꯧꯔꯤ? ꯃꯤꯡꯁꯦꯜ ꯑꯗꯨꯗ ꯃꯆꯥ ꯂꯥꯡꯂꯦꯟꯕꯨ ꯌꯦꯡꯂꯛꯄ ꯃꯇꯝꯗꯗꯤ ꯂꯥꯡꯂꯦꯟ ꯑꯗꯨ ꯀꯥ ꯃꯅꯨꯡ ꯑꯗꯨꯗ ꯂꯩꯔꯝꯗ꯭ꯔꯦ꯫ ꯃꯁꯤꯗꯒꯤ ꯃꯍꯥꯛ ꯄꯥꯈꯠꯇꯨꯅ ꯃꯍꯥꯛꯀꯤ ꯃꯤꯡꯁꯦꯜ ꯑꯗꯨꯒꯤ ꯃꯇꯦꯡꯅ ꯂꯥꯡꯂꯦꯟꯕꯨ ꯌꯦꯡꯂꯛꯄꯗ ꯃꯆꯥ ꯑꯗꯨ ꯎꯃꯪ ꯃꯅꯨꯡꯗ ꯍꯔꯥꯎꯅ ꯁꯥꯟꯅꯔꯤꯕ ꯑꯗꯨ ꯎꯔꯝꯃꯤ꯫ ꯃꯇꯝ ꯑꯗꯨꯗ ꯃꯃꯥ ꯑꯗꯨ ꯈꯨꯗꯛꯇ ꯃꯆꯥꯒꯤ ꯃꯅꯥꯛꯇ ꯆꯠꯂꯝꯃꯤ꯫ ꯃꯍꯥꯛꯅ ꯃꯆꯥꯒꯤ ꯃꯅꯥꯛꯇ ꯌꯧꯔꯕ ꯑꯗꯨꯗꯗꯤ ꯂꯥꯡꯂꯦꯟꯕꯨ ꯃꯍꯥꯛꯀꯤ ꯃꯤꯠꯃꯥꯡꯃꯛꯇꯗ ꯑꯆꯧꯕ ꯂꯥꯏꯔꯦꯟ ꯑꯃꯅ ꯌꯣꯠꯇꯨꯅ ꯄꯨꯈꯤ꯫ ꯃꯇꯝꯗꯨꯗ ꯃꯃꯥ ꯑꯗꯨ ꯒ꯭ꯌꯥꯟ ꯃꯥꯡꯗꯨꯅ ꯂꯩꯃꯥꯏꯗ ꯍꯥꯏꯊꯔꯝꯃꯤ꯫ ꯃꯍꯥꯛꯅ ꯒ꯭ꯌꯥꯟ ꯂꯥꯛꯂꯕꯗ ꯃꯆꯥ ꯀꯥꯏꯅ ꯃꯩꯆꯥꯛꯅ ꯑꯉꯥꯎꯕꯤ ꯍꯥꯏꯕꯗꯨ ꯑꯣꯏꯈꯤ꯫